ꯀꯥꯡꯆꯨꯞ ꯆꯤꯡꯈꯣꯡꯗ ꯑꯣꯏꯜ ꯗꯤꯄꯣ ꯁꯥꯅꯕ ꯈꯣꯡꯐꯝ ꯍꯟꯗꯣꯛꯄꯤꯌꯨ꯫ ꯃꯅꯤꯄꯨꯔ ꯒꯚꯔꯟꯃꯦꯟꯠꯅ ꯀꯥꯡꯆꯨꯞ 59, ꯈꯥꯔꯪ ꯀꯣꯏꯔꯦꯡ ꯗꯥꯛ ꯅꯝꯕꯔ 38 ꯑꯃꯁꯨꯡ 40ꯒꯤ ꯃꯅꯨꯡ ꯆꯟꯕꯗ ꯑꯣꯏꯜ ꯗꯤꯄꯣ ꯁꯥꯅꯕ ꯆꯪꯁꯤꯜꯂꯛꯂꯤꯕ ꯈꯣꯡꯐꯝ ꯑꯊꯨꯕꯗ ꯍꯟꯗꯣꯛꯄꯤꯌꯨ ꯍꯥꯏꯅ SDAK, social development association ꯀꯥꯡꯆꯨꯞ, ꯀꯥꯡꯆꯨꯞ ꯆꯤꯡꯈꯣꯡ ꯋꯨꯃꯦꯟ ꯑꯦꯁꯣꯁꯤꯌꯦꯁꯟ ꯑꯃꯁꯨꯡ ꯀꯥꯡꯆꯨꯞ ꯆꯤꯡꯈꯣꯡ ꯐꯌꯦꯡ ꯈꯥꯔꯪ ꯁꯤꯡꯂꯨꯞꯀꯤ ꯃꯥꯏꯀꯩꯗꯒꯤ ꯐꯣꯡꯗꯣꯛꯈ꯭ꯔꯦ꯫ ꯉꯔꯥꯡ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕꯗ SDAKꯒꯤ ꯁꯦꯀ꯭ꯔꯦꯇꯔꯤ ꯖꯦꯅꯔꯦꯜ ꯑꯉꯣꯝ ꯗꯤꯖꯦꯟꯗ꯭ꯔꯣꯅ ꯍꯥꯏ, ꯀꯥꯡꯆꯨꯞ ꯑꯁꯤ ꯑꯆꯧꯕ ꯈꯨꯡꯒꯪ ꯑꯃ ꯑꯣꯏꯗꯕꯅ ꯃꯐꯝ ꯑꯁꯤꯗ ꯑꯣꯏꯜ ꯗꯤꯄꯣ ꯑꯃ ꯁꯥꯖꯤꯜꯂꯛꯄꯁꯤ ꯈꯨꯟꯖꯥꯁꯤꯡꯅ ꯄꯥꯝꯗꯦ꯫ ꯒꯚꯔꯟꯃꯦꯟꯠꯅ ꯑꯣꯏꯜ ꯗꯤꯄꯣ ꯁꯥꯒꯦ ꯍꯥꯏꯔꯕꯁꯨ ꯑꯇꯣꯞꯄ ꯃꯐꯝ ꯆꯥꯕ ꯑꯃ ꯌꯦꯡꯂꯒ ꯁꯥꯕꯤꯌꯨ꯫ ꯚꯥꯔꯠ ꯄꯦꯇ꯭ꯔꯣꯂꯤꯌꯝꯅ ꯑꯣꯏꯜ ꯗꯤꯄꯣ ꯑꯁꯤꯒꯤꯗꯃꯛ ꯀꯥꯡꯆꯨꯞꯇ ꯂꯝ ꯑꯦꯀꯔ 2.6 ꯂꯧꯁꯤꯟꯅꯅꯕ ꯀꯟꯅ ꯍꯣꯠꯅꯔꯤ꯫ ꯀꯝꯄꯦꯅꯤ ꯑꯁꯤꯅ ꯑꯣꯏꯜ ꯗꯤꯄꯣ ꯁꯥꯅꯕ ꯂꯧꯁꯤꯟꯅꯕ ꯍꯣꯠꯅꯔꯤꯕ ꯑꯁꯤ ꯈꯨꯜꯒꯤ ꯂꯝꯄꯥꯛ, ꯄꯨꯈ꯭ꯔꯤ ꯑꯃꯁꯨꯡ ꯃꯥꯔꯀꯦꯠ ꯁꯦꯗ ꯑꯁꯤꯅꯆꯤꯡꯕ ꯂꯩꯔꯤꯕ ꯃꯐꯝꯅꯤ꯫ ꯃꯁꯤ ꯄꯨꯝꯅꯃꯛ ꯑꯣꯏꯜ ꯗꯤꯄꯣ ꯑꯁꯤ ꯁꯥꯕꯗ ꯃꯥꯡꯈꯤꯒꯗꯧꯔꯤꯕꯅꯤ꯫ ꯒꯚꯔꯟꯃꯦꯟꯠꯅ ꯈꯨꯜ, ꯂꯩꯀꯥꯏ ꯑꯃꯗ ꯊꯕꯛ ꯑꯃ ꯄꯥꯏꯈꯠꯄꯗ ꯃꯐꯝ ꯑꯗꯨꯒꯤ ꯑꯃꯗꯤ ꯑꯀꯣꯏꯕꯒꯤ ꯃꯤꯌꯥꯝꯒꯤ ꯑꯌꯥꯕ ꯂꯧꯐꯝ ꯊꯣꯛꯇꯕꯔꯥ? ꯃꯤꯌꯥꯝꯅ ꯑꯣꯏꯜ ꯗꯤꯄꯣ ꯑꯁꯤ ꯁꯥꯕ ꯌꯥꯔꯣꯏ ꯍꯥꯏꯗꯨꯅ ꯐꯣꯡꯗꯣꯛꯇꯨꯅ ꯂꯥꯛꯄꯅꯤ꯫ ꯒꯚꯔꯟꯃꯦꯟꯠꯅ ꯃꯤꯌꯥꯝꯒꯤ ꯋꯥꯐꯝ ꯊꯧꯑꯣꯏꯗꯅ ꯏꯪ 2022ꯒꯤ ꯑꯣꯛꯇꯣꯕꯔ 28ꯗ ꯒꯦꯖꯦꯠ ꯅꯣꯇꯤꯐꯤꯀꯦꯁꯟ ꯊꯣꯛꯈꯤꯕꯅꯤ꯫ ꯍꯧꯖꯤꯛ ꯏꯔꯥꯡ ꯃꯔꯛ ꯑꯁꯤꯗ ꯍꯩꯔꯥꯡꯂꯤꯉꯩꯗ ꯌꯨꯔꯥꯡꯕꯒꯤ ꯊꯧꯑꯣꯡꯗ ꯚꯥꯔꯠ ꯄꯦꯇ꯭ꯔꯣꯂꯤꯌꯝꯒꯤ ꯑꯣꯏꯜ ꯗꯤꯄꯣ ꯁꯥꯅꯕ ꯊꯕꯛ ꯄꯥꯏꯈꯠꯄ ꯍꯧꯔꯛꯄꯅꯤ꯫ ꯃꯤꯌꯥꯝꯒꯤ ꯃꯥꯌꯣꯛꯇ ꯉꯝꯃꯤ ꯃꯇꯥꯒꯨꯝ ꯅꯝꯐꯨ ꯍꯥꯐꯨꯗ ꯊꯕꯛ ꯇꯧꯕꯤꯒꯅꯨ꯫ ꯍꯧꯖꯤꯛ ꯑꯣꯏꯜ ꯗꯤꯄꯣ ꯁꯥꯅꯕ ꯊꯥꯡꯖꯤꯜꯂꯛꯂꯤꯕ ꯈꯣꯡꯐꯝ ꯑꯁꯤ ꯍꯟꯗꯣꯛꯄꯤꯌꯨ ꯍꯥꯏꯅ ꯂꯝꯗꯝ ꯑꯗꯨꯒꯤ ꯀ꯭ꯂꯕ, ꯃꯩꯔꯥ ꯄꯥꯏꯕꯤ ꯑꯃꯁꯨꯡ ꯁꯤꯡꯂꯨꯞꯀꯤ ꯃꯍꯨꯠ ꯁꯤꯜꯂꯒ ꯗꯤꯖꯦꯟꯗ꯭ꯔꯣꯅ ꯑꯄꯤꯜ ꯇꯧꯈꯤ꯫